Okay, let's go. Kolkata airport. Kolkata ꯑꯦꯌꯥꯔꯄꯣꯔꯠꯇ ꯂꯩꯔꯦ ꯍꯧꯖꯤꯛ꯫ ꯑꯩꯁꯦ ꯏꯝꯐꯥꯜꯗ ꯂꯥꯛꯄꯅꯦ, ꯏꯝꯐꯥꯜꯗ ꯂꯥꯛꯄꯅꯦ ꯅꯝꯃꯛꯇ꯭ꯔꯦꯕꯀꯣ꯫ ꯀꯣꯜꯀꯇꯥ ꯑꯦꯌꯥꯔꯄꯣꯔꯠꯇ ꯂꯩꯔꯦ ꯍꯧꯖꯤꯛꯁꯦ꯫ ꯗꯦꯜꯂꯤ ꯆꯠꯀꯗꯕꯅꯦ, ꯀꯅꯦꯛꯇꯤꯡꯅꯦ꯫ ꯀꯜꯀꯇꯥꯗꯒꯤ ꯄꯨꯡ 12ꯒ ꯃꯤꯅꯤꯠ 50ꯗ ꯄꯥꯏꯒꯗꯕꯅꯦꯕꯀꯣ꯫ ꯑꯗꯣ ꯍꯧꯖꯤꯛ ꯀꯩꯅꯣꯗ ꯂꯩꯔꯦ, ꯀꯣꯜꯀꯇꯥꯗ꯫ ꯄꯨꯡ ꯍꯧꯖꯤꯛ 11ꯒ ꯃꯤꯅꯤꯠ 10ꯃꯨꯛ ꯆꯠꯂꯦ, ꯉꯥꯏꯍꯥꯛꯇꯪ ꯉꯥꯏꯔꯦ꯫ ꯑꯗꯨꯒ 12ꯇ ꯕꯣꯔꯗꯤꯡ ꯇꯧꯔꯒ 12:40ꯗ ꯄꯥꯏꯔꯅꯤ꯫ ꯃꯊꯪ ꯃꯊꯪ ꯎꯠꯂꯛꯀꯦ꯫ ꯍꯧꯖꯤꯛꯇꯤ ꯑꯩ ꯉꯥꯏꯍꯥꯛ ꯉꯥꯏꯔꯤꯕꯀꯣ ꯁꯤꯗ ꯕꯣꯔꯗꯤꯡ ꯇꯧꯔꯒ꯫ ꯑꯗꯣ ꯉꯁꯤꯁꯦ ꯅꯣꯡꯁꯨ ꯈꯔ ꯃꯪꯉꯦ, ꯌꯦꯡꯉꯁꯦ꯫ ꯍꯣꯔꯦꯟ ꯏꯃꯥꯟꯅꯕ ꯂꯥꯛꯀꯅꯤ ꯗꯦꯜꯂꯤ ꯌꯧꯔꯒ꯫ ꯑꯦꯌꯥꯔꯄꯣꯔꯠꯇꯒꯤ ꯗꯦꯜꯂꯤ ꯑꯦꯌꯥꯔꯄꯣꯔꯠꯇ ꯂꯥꯛꯑꯅꯤ꯫ ꯗꯦꯜꯂꯤ ꯑꯦꯌꯥꯔꯄꯣꯔꯠꯇꯒꯤ ꯏꯃꯥꯟꯅꯕ ꯉꯥꯏꯔꯝꯃꯅꯤ, ꯊꯥꯏꯅ ꯒꯦꯕ꯭ꯔꯦꯜꯗ꯫ ꯑꯗꯣ ꯃꯥꯒ ꯃꯣꯏꯗ ꯂꯩꯔꯅꯤ꯫ और बर्फबारी बोल सकते हैं। हमारे प्री प्रोग्राम महाराष्ट्र क्लब से जुड़ने के लिए आज ही air.com या ऐप पर। ꯗꯦꯜꯂꯤ ꯑꯦꯌꯥꯔꯄꯣꯔꯠ ꯌꯧꯔꯦ꯫ ꯍꯧꯖꯤꯛ ꯑꯩ ꯏꯃꯥꯟꯅꯕ ꯉꯥꯏ ꯂꯩꯔꯦ ꯑꯦꯌꯥꯔꯄꯣꯔꯠꯇ꯫ ꯃꯣꯏ ꯐ꯭ꯂꯥꯏꯠ ꯆꯪꯉꯅꯤ ꯌꯧꯔꯦ꯫ 3:15ꯗ ꯂꯦꯟ ꯇꯧꯒꯗꯕꯅꯦ, ꯑꯗꯣ 3 ꯇꯥꯗ꯭ꯔꯤ ꯀꯥꯟꯗ ꯂꯦꯟꯗꯤꯡ ꯇꯧꯁꯜꯂꯦ꯫ ꯍꯧꯖꯤꯛ ꯊꯣꯛꯑꯁꯤ, ꯕꯦꯜ ꯅꯝꯕꯔ 5ꯇ ꯕꯦꯒ ꯂꯧꯈꯠꯂꯨꯔꯁꯤ, ꯑꯗꯨꯒ ꯆꯠꯂꯁꯤ꯫ Let's go, man. Come. Let's book cab. Cab from where? Let's book by Ola. After a long time, after 1 year, yeah, me and Justin, we are meeting each other. Yeah, after 1 year. Let's go. Now we reach Delhi. Delhi ꯌꯧꯔꯦ꯫ ꯍꯧꯖꯤꯛ ꯃꯦꯇ꯭ꯔꯣꯗ ꯒꯦꯕ꯭ꯔꯦꯜꯒꯤ ꯔꯨꯝꯗ ꯆꯠꯂꯅꯤ, ꯃꯦꯇ꯭ꯔꯣꯗ꯫ Today, I don't know what will we do. We will rest today, I think. From tomorrow, we are going somewhere. Huh? Yeah. Today we can go India Gate. Today we can go India Gate, but I don't know. Not yet confirmed. ꯍꯧꯖꯤꯛ ꯍꯧꯖꯤꯛ ꯗꯦꯜꯂꯤꯒꯤ ꯃꯦꯇ꯭ꯔꯣꯗ ꯂꯩ꯫ ꯒꯦꯕ꯭ꯔꯤꯌꯦꯜꯒ ꯃꯦꯇ꯭ꯔꯣ ꯇꯣꯡꯉꯒ ꯃꯥꯏ ꯔꯨꯝꯗ ꯆꯠꯂꯅꯤ, ꯑꯗꯨꯒ ꯀꯩꯅꯣ ꯇꯧꯔꯅꯤ꯫ ꯄꯣꯠ ꯆꯩꯒꯁꯦ ꯁꯥꯃꯟꯗꯅ ꯗꯦꯜꯂꯤꯗ ꯌꯥꯝ ꯁꯥꯏ꯫ ꯐꯨꯔꯤꯠꯀ ꯂꯣꯏ ꯂꯧꯊꯣꯛꯑꯕꯅꯤ꯫ ꯃꯦꯇ꯭ꯔꯣꯗ ꯂꯥꯛꯏꯅꯦ, ꯋꯥꯕꯅ ꯂꯣꯏꯔꯦ꯫ ꯗꯦꯜꯂꯤꯁꯦ ꯌꯥꯝ ꯁꯥꯏꯀꯣ꯫ ꯇꯤꯀꯦꯠꯇꯨꯁꯨ ꯑꯃꯨꯛ ꯑꯣꯟꯅ ꯇꯩꯅ ꯀꯛꯄꯤꯔꯛꯇꯅ ꯃꯦꯇ꯭ꯔꯣꯗ ꯅꯧꯅ ꯑꯃꯨꯛ ꯀꯛꯏ꯫ ꯃꯣꯏ ꯇꯤꯀꯦꯠ ꯀꯥꯎꯟꯇꯔꯒꯤꯗꯨꯅ ꯑꯣꯟꯅ ꯇꯩꯅ ꯇꯥꯔꯕ ꯈꯪꯗꯦ, ꯁꯦꯔꯥꯟ ꯇꯨꯔꯥꯟ ꯀꯛꯁꯤꯜꯂꯛꯇꯅ꯫ ꯃꯥꯏ ꯔꯨꯝꯗ ꯆꯠꯄꯒ ꯌꯧꯕꯒ ꯐꯖꯅ ꯁꯦꯠꯊꯔꯒꯦ꯫ ꯀꯩꯀꯩ ꯇꯧ ꯌꯥꯕꯅꯣꯗꯣ ꯌꯦꯡꯉꯒꯦ꯫ ꯐꯣꯔꯦꯟꯁꯤꯛ ꯁꯥꯏꯟꯁ ꯂꯦꯕꯣꯔꯦꯇꯔꯤ ꯊꯥꯏ꯫ Gabriel's office. Yeah, that's my office. Your office. And now we are going to your godown. ꯍꯧꯖꯤꯛ ꯃꯦꯇ꯭ꯔꯣꯗ ꯂꯥꯛꯄ ꯌꯥꯕ ꯂꯥꯛꯑꯒ ꯍꯧꯖꯤꯛ ꯔꯤꯛꯁꯣꯗ ꯑꯃꯨꯛ ꯂꯥꯛꯑꯦ꯫ ꯃꯥꯏ ꯔꯨꯝꯁꯤꯗꯒꯤ ꯀꯤꯂꯣꯃꯤꯇꯔ 4-5 ꯀꯤꯂꯣꯃꯤꯇꯔ ꯑꯃꯨꯛ ꯂꯥꯞꯄꯦꯕꯀꯣ꯫ ꯏꯕꯥꯅꯤ ꯍꯧꯖꯤꯛ ꯀꯦꯕ ꯐꯥꯔꯒ꯫ So we are heading towards our room, my home. ꯏ-ꯔꯤꯛꯁꯣ ꯐꯥꯔꯒ ꯂꯥꯛꯑꯦ ꯗꯦꯜꯂꯤꯗ꯫ ꯗꯦꯜꯂꯤ ꯃꯤ ꯈꯨꯆꯤꯟ ꯑꯃꯅꯤ꯫ ꯁꯥꯅ ꯁꯥꯕꯅꯦ ꯑꯩꯗꯤ꯫ ꯂꯣꯏꯔꯦ꯫ ꯁꯛꯀꯁꯦ ꯖꯣꯝ ꯃꯥꯜꯂꯝꯃꯅꯤ꯫ ꯕꯔꯕꯥꯠ ꯇꯥꯔꯝꯃꯅꯤ꯫ ꯂꯝꯕꯤꯒꯁꯦ ꯈꯔ ꯇꯧꯏ꯫ ꯈꯔ ꯇꯧꯏ ꯗꯦꯜꯂꯤꯁꯦ, ꯋꯦꯗꯔꯁꯨ ꯑꯗꯨꯝ ꯅꯩ꯫ Everything will be nice. The weather, the food, the hygiene. ꯂꯣꯏ ꯇꯥꯔꯦ ꯇꯧꯔꯤꯁꯦ꯫ You can take this one also, it is very clean there. ꯔꯨꯝ ꯌꯧꯔꯦ꯫ I have a clean also. What is this? This is your room. It will be very hot. And this is access to balcony. ꯁꯥꯏꯌꯦ꯫ ꯃꯣꯠꯂꯦꯍꯦ꯫ ꯃꯥꯏ ꯔꯨꯝꯁꯦ ꯑꯃꯨꯛ ꯃꯣꯠꯄꯅꯦ꯫ ꯍꯧꯖꯤꯛꯁꯦ ꯑꯩꯈꯣꯏꯁꯦ ꯉꯥꯏꯍꯥꯛ ꯄꯣꯊꯥꯔꯒ NHPꯗ ꯆꯠꯂꯅꯦꯕꯀꯣ꯫ NHPꯗ ꯆꯠꯂꯒ ꯃꯥꯒꯤ ꯄꯣꯠ ꯆꯩ ꯈꯔ ꯂꯩꯔꯨꯒꯦ, ꯄꯣꯠ ꯆꯩ ꯀꯩ ꯀꯩꯅꯣ ꯈꯔ꯫ ꯑꯗꯨꯗꯒꯤ ꯍꯣꯔꯦꯟꯁꯨ ꯀꯩꯅꯣꯝꯃ ꯆꯥꯒꯦ ꯇꯧꯕꯅꯦꯕ, ꯑꯗꯨ ꯀꯩꯅꯣꯝ ꯆꯥꯊꯣꯛꯑꯒꯦ꯫ ꯊꯣꯡꯊꯔꯒ ꯋꯥꯗꯤ ꯋꯥꯔꯦ, ꯇꯨꯝꯗꯕꯤ ꯂꯥꯛꯄꯒꯤ꯫ ꯑꯗꯣ ꯍꯣꯔꯦꯟ ꯑꯃꯨꯛ ꯊꯦꯡꯅꯔꯁꯤ꯫ ꯃꯤꯡꯁꯦꯜ ꯑꯆꯧꯕ ꯑꯃ ꯂꯩꯁꯜꯂꯛꯑꯦ, ꯃꯥꯏ ꯃꯤꯡꯁꯦꯜ ꯂꯩꯔꯝꯗꯕꯒꯤ꯫ ꯃꯥꯗꯤ ꯒ꯭ꯌꯥꯟ ꯃꯦꯟ ꯇꯥꯗꯦ, ꯄꯪꯂꯩ ꯂꯩꯕꯤꯅꯤ ꯃꯥ ꯔꯨꯝꯒꯗꯣ ꯊꯤ ꯃꯣꯠꯂꯤꯗꯨꯒ꯫ ꯑꯗꯣ ꯆꯠꯂꯅꯤ ꯍꯧꯖꯤꯛ꯫ ꯍꯣꯔꯦꯟ ꯑꯩ ꯍꯧꯖꯤꯛ ꯂꯦꯟꯁꯀꯥꯔꯠꯇ ꯆꯠꯄ ꯌꯥꯏ, ꯆꯠꯂꯗꯤ ꯎꯠꯂꯛꯑꯒꯦ, ꯆꯠꯇ꯭ꯔꯒꯗꯤ ꯍꯣꯔꯦꯟ ꯌꯨꯝꯗ ꯊꯦꯡꯅꯔꯁꯤ꯫ ꯁꯤꯗꯤ ꯒꯦꯕ꯭ꯔꯤꯌꯦꯜ ꯏꯕꯥꯅꯤ ꯌꯦꯟ ꯊꯣꯡꯉ ꯆꯥꯊꯒꯦ꯫ Bring chicken, Gabriel. ꯌꯦꯟꯁꯦ ꯐꯖꯅ ꯊꯣꯡꯊꯔꯒ ꯆꯥꯊꯔꯒꯦ꯫ ꯀꯥꯁꯤꯗꯤ ꯆꯥꯏꯔꯦ ꯅꯪ꯫ ꯉꯁꯤꯗꯤ ꯒꯦꯕ꯭ꯔꯤꯌꯦꯜ ꯏꯕꯥꯅꯤ, ꯑꯩ ꯉꯔꯥꯡ ꯂꯥꯛꯑꯦꯗ ꯃꯣꯏꯔꯣꯝꯗ꯫ ꯑꯗꯣ ꯉꯁꯤꯅ ꯗꯦꯠ, ꯉꯔꯥꯡ ꯗꯦꯠ 7ꯗ ꯂꯥꯛꯄ, ꯉꯁꯤꯅ ꯗꯦꯠ 8ꯅꯦꯕ꯫ ꯀꯣꯏꯕ ꯑꯣꯏꯅ ꯁꯨꯝ꯫ What is this place called? Kartavya Park. Kartavya Park. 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 Yeah. Kartavya Park. ꯌꯣꯡ ꯑꯃ ꯂꯩ ꯁꯤꯗ꯫ ꯀꯔꯇꯕ꯭ꯌꯥ ꯄꯥꯔꯛ ꯀꯧꯋꯦ ꯍꯧꯖꯤꯛꯁꯦ꯫ Park. ꯑꯗꯣ ꯉꯁꯤꯁꯦ Red Fort, we are going Red Fort, no? Red Fort. What about Taj Mahal? Taj Mahal, we are going tomorrow, tomorrow morning. Okay, tomorrow morning we are going Taj Mahal. Today we are going Red Fort. ꯉꯁꯤ ꯔꯦꯗ ꯐꯣꯔꯠꯇ ꯆꯠꯂꯅꯤ꯫ ꯑꯗꯣ ꯉꯁꯤ ꯚ꯭ꯌꯨ ꯌꯦꯡꯕ ꯑꯣꯏꯅ visiting Jama Masjid as well. ꯌꯥꯝꯗꯤ ꯁꯥꯏꯌꯦ꯫ ꯑꯣꯀꯦ꯫ ꯃꯐꯝꯁꯦ ꯑꯗꯨꯝ ꯁ꯭ꯋꯥꯏꯁꯦ ꯄꯥꯔꯛꯀꯨꯝꯕ ꯀꯩꯒꯨꯝꯕꯗꯤ ꯂꯩꯌꯦꯕꯀꯣ, ꯐꯖꯩꯌꯦ꯫ ꯑꯗꯨꯒ ꯌꯥꯝ ꯃꯣꯠꯄ ꯍꯥꯏꯇꯥꯔꯦ, ꯃꯣꯏ ꯁ꯭ꯇ꯭ꯔꯤꯠ ꯐꯨꯗ ꯀꯩꯀꯥꯁꯦ ꯌꯥꯝꯅ ꯌꯥꯝꯅ ꯑꯟꯍꯥꯏꯖꯤꯅꯤꯛ ꯑꯣꯏꯔꯒ ꯀꯩꯅꯣꯝ ꯇꯧꯋꯦ꯫ ꯑꯗꯒꯤ ꯃꯊꯣꯡ ꯃꯔꯝ ꯈꯪꯗꯕꯤꯗ ꯒꯥꯔꯤ ꯃꯌꯥꯝꯁꯦ ꯍꯣꯔꯣꯟ ꯄꯪꯈꯣꯡꯗ ꯈꯣꯡꯕ ꯈꯣꯠꯄ ꯇꯧꯋꯦ꯫ ꯅꯥꯀꯣꯡꯒ ꯋꯥꯏ ꯌꯥꯝ ꯆꯤꯟꯈ꯭ꯔꯖꯥꯠꯅꯤ꯫ If they want to spoil the stomach, they can come to Delhi. They can eat the street food once, and they'll be admitted. ꯉꯥꯛꯇꯪ ꯄꯣꯊꯥꯔꯒꯦ ꯁ꯭ꯋꯥꯏꯗ꯫ ꯗꯦꯠ 15 ꯑꯥꯒꯁꯇ ꯔꯤꯄꯕ꯭ꯂꯤꯛ ꯗꯦꯅꯤꯗꯅ, ꯔꯤꯄꯕ꯭ꯂꯤꯛ ꯗꯦꯒꯤ ꯁꯦꯝ ꯁꯥꯕ ꯇꯧꯔꯤ꯫ ꯁꯤꯗꯅꯦꯕ ꯇꯧꯗꯣꯏꯁꯦ, ꯄ꯭ꯔꯁꯤꯗꯦꯟꯇꯦꯜ ꯑꯦꯔꯤꯌꯥꯅꯦꯕ ꯁ꯭ꯋꯥꯏꯁꯦ, ꯗꯦꯜꯂꯤꯒꯤ ꯍꯥꯏꯇꯥꯔꯦ꯫ ꯁ꯭ꯋꯥꯏꯁꯤꯗꯤ ꯈꯔ ꯅꯥꯜꯂꯦ, ꯔꯣꯍꯤꯅꯤꯒꯗꯨꯗꯤ ꯌꯥꯝꯅ ꯃꯣꯠꯂꯦ꯫ ꯑꯗꯨꯅꯦ ꯍꯧꯖꯤꯛ ꯂꯩꯔꯤ ꯐꯤꯕꯝꯁꯤ ꯁꯨꯃꯥꯏꯅ꯫ ꯁꯤꯗ ꯉꯥꯛꯇꯪ ꯄꯣꯊꯥꯔꯅꯤ, ꯑꯗꯣ ꯈꯣꯡꯅ ꯁꯨꯝ ꯆꯠꯈꯤꯗꯣꯏꯅꯦꯕꯀꯣ ꯁꯤ ꯂꯝꯕꯤꯁꯤꯗ꯫ ꯒꯥꯔꯤꯗ ꯆꯠꯄ ꯌꯥꯏ, ꯑꯗꯣ ꯈꯣꯡꯅ ꯁꯨꯝ ꯁꯤ ꯐꯖꯩꯗꯅꯀꯣ, ꯄꯥꯔꯛꯁꯤ ꯌꯦꯡꯉꯒ ꯁꯣꯝꯗ ꯁꯨꯝ ꯀꯥꯞꯈꯤꯗꯣꯏꯅꯦꯕ꯫ ꯏꯟꯗꯤꯌꯥ ꯒꯦꯠ ꯌꯧꯔꯦ, ꯒꯦꯕ꯭ꯔꯦꯜ ꯏꯕꯥꯅꯤ꯫ India get. ꯁꯤ ꯒꯦꯕ꯭ꯔꯦꯜ, ꯏꯟꯗꯤꯌꯥ ꯒꯦꯠ꯫ ꯏꯟꯗꯤꯌꯥ ꯒꯦꯠꯁꯦ ꯁꯣꯝꯗ ꯆꯪꯕ ꯌꯥꯏ, ꯄꯥꯔꯛ ꯑꯃꯁꯨ ꯂꯩ ꯍꯥꯏ, ꯑꯗꯨ ꯆꯪꯉꯔꯣꯏ, ꯊꯦꯡꯉꯅꯤ, ꯄꯨꯡꯁꯦ ꯌꯥꯗ꯭ꯔꯦ꯫ So this is India Gate. Come, let's go. ꯑꯇꯣꯞꯄ ꯖꯒꯥꯗ ꯑꯃꯨꯛ ꯆꯠꯂꯒꯦ, ꯔꯦꯗ ꯐꯣꯔꯠꯇ ꯑꯃꯨꯛ ꯆꯠꯂꯒꯦ ꯍꯧꯖꯤꯛ꯫ The glass close. ꯄꯨꯡꯒꯁꯦ ꯍꯦꯛꯇ ꯏꯔꯨꯖꯕꯤꯅꯤ ꯃꯣꯏ ꯁ꯭ꯋꯥꯏꯗꯗꯤ꯫ ꯏꯔꯨꯖꯕ ꯌꯥꯝ Hello. Darling, we are already late. We can see from out. Lotus ꯇꯦꯝꯄꯜꯗ ꯂꯥꯛꯑꯦ, ꯔꯦꯗ ꯐꯣꯔꯠꯇꯣ ꯊꯤꯡꯉꯦ ꯍꯥꯏꯕ꯭ꯔꯥ ꯀꯩꯅꯣꯝꯁꯨ ꯍꯥꯏꯌꯦ, ꯀꯩꯒꯤꯅꯣ ꯈꯪꯗꯦ꯫ 15 ꯑꯥꯒꯁ ꯂꯩꯕꯩꯔꯥ ꯃꯣꯏ ꯑꯗꯨ ꯂꯣꯏꯔ ꯍꯥꯡꯅꯤ ꯍꯥꯏꯕ꯭ꯔꯥ ꯀꯩꯅꯣꯝꯁꯨ ꯍꯥꯏ, ꯈꯪꯗꯦ, ꯒ꯭ꯌꯥꯟ ꯇꯥꯗꯦ꯫ ꯍꯣꯔꯦꯟ ꯆꯪꯕ ꯌꯥꯏ ꯌꯥꯗꯦ ꯇꯧꯔꯗꯤꯅ ꯂꯣꯇꯁ ꯇꯦꯝꯄꯜꯗ ꯂꯥꯛꯑꯦ꯫ ꯑꯗꯣ ꯍꯣꯔꯦꯟ ꯔꯦꯗ ꯐꯣꯔꯠꯇ ꯆꯪꯕ ꯌꯥꯏ, ꯆꯪꯉꯗꯤ ꯎꯠꯂꯛꯑꯒꯦ꯫ ꯍꯧꯖꯤꯛꯇꯤ ꯂꯣꯇꯁ ꯇꯦꯝꯄꯜꯗ ꯂꯩ꯫ ꯑꯩꯁꯦ ꯃꯃꯥꯡꯗꯗꯤ ꯑꯃꯨꯛ ꯂꯥꯛꯑꯝꯃꯒ ꯆꯪꯗꯕꯅꯦꯀꯣ ꯃꯅꯨꯡꯗ, ꯍꯟꯗꯛꯇꯤ ꯆꯪꯉꯒꯦ꯫ ꯈꯣꯡꯎꯞꯀ ꯆꯄꯜꯒ ꯂꯧꯊꯣꯛꯑꯒ ꯃꯅꯨꯡꯗ ꯄꯨꯁꯤꯟꯕ ꯌꯥꯗꯦ꯫ ꯕꯦꯒ ꯇꯥꯕ ꯄꯨꯁꯤꯟꯗꯣꯏꯅꯦ꯫ ꯌꯥꯝ ꯊꯤꯅ ꯋꯥꯔꯦ ꯍꯧꯖꯤꯛ꯫ ꯚ꯭ꯌꯨꯁꯤꯗꯤ ꯐꯖꯩ꯫ This is the Lotus Temple. Lotus ꯇꯦꯝꯄꯜꯗꯒꯤ ꯊꯣꯛꯂꯛꯑꯦ ꯍꯧꯖꯤꯛ꯫ ꯑꯗꯨꯒ ꯑꯩꯈꯣꯏꯁꯦ ꯍꯧꯖꯤꯛ, Gabriel, where are we going now? Red Fort? Now we are going to Red Fort. Yeah, we are going Red Fort now. So we are heading to Red Fort. ꯃꯣꯏ ꯂꯣꯇꯁ ꯇꯦꯝꯄꯜ ꯃꯅꯨꯡꯗ ꯆꯪꯉꯒ ꯍꯥꯏꯗꯤ ꯄ꯭ꯔꯦꯌꯔꯒ ꯇꯧꯗꯧ ꯃꯥꯜꯂꯦ꯫ ꯑꯗꯨꯝ ꯐꯝꯃ ꯂꯩ꯫ ꯀꯩꯒꯤꯅꯣ ꯍꯥꯏꯗꯤ ꯃꯣꯏ ꯁꯤ ꯇꯦꯝꯄꯜꯁꯦ ꯑꯇꯣꯞꯄ ꯔꯤꯂꯤꯖꯟ ꯑꯝꯇꯒ ꯃꯔꯤ ꯂꯩꯅꯗꯦꯗꯅ, ꯑꯗꯨꯅ ꯄ꯭ꯔꯦꯌꯔꯁꯦ ꯇꯧꯕ ꯌꯥꯗꯕ ꯍꯥꯏꯇꯥꯔꯦ꯫ ꯑꯗꯣ ꯃꯥꯏ ꯃꯥꯏꯒꯤ ꯂꯥꯏꯅꯤꯡꯗꯣ ꯅꯤꯡꯖꯔꯒ ꯊꯣꯛꯈꯤꯗꯕ, ꯃꯅꯨꯡꯗ ꯂꯩꯔꯒ ꯑꯗꯨꯃꯥꯏꯅ ꯑꯣꯏ꯫ ꯆꯪꯉꯒ ꯉꯥꯏꯍꯥꯛꯇꯪ ꯐꯝꯃꯒ ꯂꯥꯏ ꯅꯤꯡꯉꯒ ꯍꯥꯏꯇꯥꯔꯦ, ꯄ꯭ꯔꯦꯌꯔ ꯇꯧꯔꯒ ꯃꯁꯥ ꯃꯁꯥꯒꯤ ꯂꯥꯏꯗꯨꯅꯤꯀꯣ ꯅꯤꯡꯗꯣꯏꯁꯦ, ꯑꯗꯨꯒ ꯊꯣꯛꯂꯛꯀꯗꯕ꯫ ꯃꯣꯏꯗ ꯃꯅꯨꯡꯗ ꯄ꯭ꯔꯣꯒ꯭ꯔꯥꯝ ꯑꯝꯇ ꯇꯧꯗꯦ꯫ ꯑꯩ ꯄ꯭ꯔꯣꯒ꯭ꯔꯥꯝꯒ ꯇꯧꯗꯧ ꯃꯥꯜꯂꯨꯔꯦ꯫ ꯖꯥꯃꯥ ꯃꯁꯖꯤꯠꯇ ꯂꯥꯛꯄꯅꯦ, ꯑꯗꯣ ꯑꯩ ꯍꯥꯄꯦꯟ ꯁꯦꯠꯄꯒꯤ ꯆꯪꯕ ꯌꯥꯗ꯭ꯔꯦꯕ꯫ ꯃꯣꯏꯁꯦ ꯃꯄꯥꯟꯗ ꯌꯦꯡꯉꯒ ꯑꯣꯏꯅ ꯆꯠꯂꯅꯤ, ꯆꯥꯕ ꯆꯠꯂꯅꯤ ꯍꯧꯖꯤꯛ꯫ ꯗꯦꯜꯂꯤꯒꯤ ꯐꯤꯔꯣꯜ ꯀꯩꯀꯥ ꯃꯌꯥꯝ ꯌꯣꯜꯂꯦ꯫ ꯁꯤꯗ ꯈꯣꯡꯎꯞ, ꯐꯤꯔꯣꯜ, ꯄꯣꯠ ꯆꯩ ꯌꯥꯝ ꯀꯟꯅ ꯇꯥꯡꯕ ꯑꯣꯏꯗꯦꯗ ꯁ꯭ꯋꯥꯏꯗꯗꯤ꯫ ꯊꯛꯅꯕ ꯑꯍꯥꯎ ꯑꯍꯥꯎꯕꯗꯤ ꯂꯣꯏ ꯂꯩꯔꯦ꯫ ꯁꯤ ꯃꯨꯁꯂꯤꯝ ꯇꯥꯕ ꯖꯒꯥꯅꯦꯕ ꯖꯃꯥ ꯃꯁꯖꯤꯠ ꯍꯥꯏꯁꯦ꯫ ꯃꯅꯤꯡꯗꯗꯤ ꯀꯦꯃꯦꯜꯒ ꯂꯩꯍꯧꯋꯦ ꯃꯅꯤꯡꯗ꯫ ꯑꯥꯗ꯫ ꯁꯤꯗ ꯂꯣꯏ ꯂꯩꯔꯦ, ꯆꯥꯅ ꯊꯛꯅꯕ, ꯌꯦꯟ ꯑꯇꯥꯎꯕ, ꯌꯦꯟ ꯃꯐꯩ, ꯁꯟ ꯁꯨꯔꯦ ꯂꯣꯏꯅ꯫ ꯃꯤꯗꯤ ꯌꯥꯝ ꯆꯤꯜꯂꯦꯀꯣ꯫ ꯃꯣꯏ ꯁ꯭ꯋꯥꯏꯗ ꯌꯥꯝꯅ ꯐꯦꯃꯁ ꯑꯣꯏꯕ ꯑꯁꯂꯥꯝ ꯆꯤꯀꯟ ꯑꯅ ꯃꯣꯏ ꯄꯥꯡꯒꯜꯅ ꯔꯟ ꯇꯧꯕ ꯑꯃ ꯂꯩꯌꯦꯕ, ꯃꯨꯁꯂꯤꯝꯅ꯫ ꯑꯗꯨꯗ ꯂꯩꯌꯦ꯫ ꯁꯤꯅ ꯃꯊꯛ꯫ ꯃꯣꯏ ꯕ꯭ꯔꯥꯟꯁ ꯌꯥꯝ ꯆꯥꯎꯅ ꯂꯩ꯫ ꯑꯩꯈꯣꯏ ꯑꯣꯀꯦ ꯆꯤꯀꯟ ꯍꯥꯏꯕꯒꯨꯝꯕꯅꯤ ꯃꯣꯏꯁꯦ꯫ ꯑꯩꯈꯣꯏꯗ ꯇꯥꯔꯝꯃꯔꯣꯏ꯫ ꯌꯥꯝ ꯅꯥꯟꯅ ꯔꯦꯁꯇꯨꯔꯦꯟꯒꯁꯦ ꯃꯅꯨꯡꯒꯁꯦ ꯌꯥꯝ ꯅꯥꯟꯅ ꯂꯩ꯫ ꯃꯈꯥꯗꯁꯨ ꯂꯩ, ꯃꯊꯛꯇꯁꯨ ꯐ꯭ꯂꯣꯔ ꯑꯃ ꯂꯩ꯫ ꯌꯥꯝ ꯆꯥꯎꯕ ꯔꯦꯁꯇꯨꯔꯦꯟ꯫ ꯁꯤꯒꯤ ꯑꯁꯂꯥꯝ ꯆꯤꯀꯟꯁꯦ ꯌꯥꯝꯅ ꯐꯦꯃꯁ ꯑꯣꯏ ꯍꯥꯏꯌꯦꯕꯀꯣ꯫ ꯌꯥꯝꯅ ꯐꯦꯃꯁ ꯑꯣꯏꯕ ꯖꯒꯥꯅꯦ, ꯃꯤ ꯌꯥꯝ ꯆꯤꯟꯕ ꯖꯒꯥ ꯍꯥꯏꯇꯥꯔꯦ꯫ ꯑꯗꯣ ꯃꯍꯥꯎꯗꯣ ꯇ꯭ꯔꯥꯏ ꯇꯧꯔꯒ ꯍꯥꯏꯔꯛꯑꯒꯦ꯫ ꯆꯥꯕ ꯂꯣꯏꯔꯦ꯫ ꯃꯍꯥꯎꯁꯦ ꯈꯤꯇꯪ ꯁꯤꯜꯂꯞ ꯇꯧꯋꯦ, ꯁꯤꯗ ꯄꯨꯊꯣꯔꯛꯑꯦ꯫ ꯌꯥꯝꯅ ꯀꯩꯅꯣꯒꯤ ꯇꯥꯏꯞꯇ, ꯌꯥꯝꯅ ꯁꯤꯝꯄꯜ ꯑꯣꯏꯅ ꯄꯨꯊꯣꯔꯛꯑꯦ꯫ ꯑꯗꯣ ꯈꯤꯇꯪ ꯁꯤꯜꯂꯞ ꯇꯧꯋꯦ ꯌꯦꯟꯁꯦ, ꯕꯇꯔ ꯆꯤꯀꯟ ꯍꯥꯏꯁꯦ ꯕꯇꯔꯗꯤ ꯌꯥꯝ ꯌꯥꯎꯋꯦ꯫ ꯑꯗꯨꯝ ꯁꯥꯎꯠ ꯏꯟꯗꯤꯌꯟ ꯃꯤꯅꯗꯤ ꯄꯥꯝꯃꯦ꯫ ꯆꯥꯎꯗ꯭ꯔꯣ ꯃꯣꯏꯁꯦ? ꯁꯤꯗꯅꯦ ꯑꯩꯈꯣꯏ ꯍꯧꯖꯤꯛ ꯆꯥꯔꯨꯔꯤꯁꯦ ꯀꯥꯈꯠꯂꯒ꯫ ꯁꯤꯁꯦ꯫ ꯃꯤ ꯌꯥꯝ ꯆꯤꯜꯂꯦꯕ꯫ ꯉꯥ ꯐꯖꯕ ꯈꯔ ꯂꯩ꯫ ꯀꯦꯃꯦꯜ ꯑꯝꯇ ꯀꯩꯅꯣ꯫ ꯍꯧꯖꯤꯛꯀꯤꯗꯣ, ꯃꯣꯏ ꯍꯧꯖꯤꯛꯀꯤ ꯕꯇꯔ ꯆꯤꯀꯟꯗꯣ ꯈꯤꯇꯪ ꯁꯤꯜꯂꯞ ꯇꯥꯔꯒ ꯑꯩꯗꯤ 10 ꯑꯥꯎꯠ ꯑꯣꯐ 8 ꯃꯨꯛ ꯄꯤꯅꯤ꯫ ꯌꯥꯝ ꯀꯟꯅ ꯑꯩꯈꯣꯏꯗꯗꯤ ꯀꯌꯥ ꯄꯥꯝꯕ ꯑꯣꯏꯗꯦꯕ꯫ ꯆꯧꯛ ꯕꯖꯥꯔꯗ ꯂꯥꯛꯄꯅꯦ, ꯑꯗꯣ ꯃꯣꯏ ꯁꯟꯗꯦꯗ ꯍꯥꯡꯉꯦ꯫ ꯁꯤꯅ ꯔꯦꯗ ꯐꯣꯔꯠꯅꯤ꯫ ꯃꯅꯨꯡꯗ ꯆꯪꯗꯤ ꯆꯪꯉꯔꯣꯏ, ꯑꯩꯈꯣꯏ ꯊꯦꯡꯉꯦꯕ, ꯊꯕꯛ ꯑꯃ ꯂꯥꯛꯁꯟꯕꯗꯒꯤ ꯂꯥꯛꯑꯅꯤ꯫ ꯑꯗꯨ ꯃꯦꯇ꯭ꯔꯣꯗꯒꯤ ꯍꯜꯂꯅꯤ ꯌꯨꯝꯗ꯫